Chauba amadi thadoi makhoi ani luhongbada ngairi thadoi yamna ikai thiganbi moichitpi nupi ama oirami Thadoi ai thabak chatlukige phaja phajana leiramuko Hoi chatpiruro horen halakpada aigi haino amunba khitang leibiro oba ai yamna janingeba ko Asumna chauba thabak chaluraga ban lerami haiduna yumda prap halaklami aduga Thadoi mai judi kidore Tamo ayami kaijai moyam thokninge adu khangjinbagine Nang sidi thokningadi thoktokkadamni moido As aigi nupagi mamangdadi moi thokpa sungam hengamde mi kadamta leitaba jagada khallagani aina moi thokudoise swaida mi kadam leite mi leye as aigi nupagi mamangda moi thokpa sungamde kayam kuire aina moi tholaktrise hek luhongakpadagini swaida hekta kam thoge moi mayamse pukkase kainom tawrabani Asuna thadoina moido thokpa matamda moigi sapu adu kaman khibana nungsit oina kanna silaklami aduga haino mayam ama kelaklami Tanja aduda haino yonba singna tarakliba haino sing adu yonabagi damakta chen duna khulaklami mayam adu chenthok duna yengnarami mayam do pungak ngakre nupi ase sakti paibi power paibi ni haina lokre Oh ibema sigi haino mayam si nangna natra nangna kelali natra Tada hoi ai khangi nangna ni haiba nangna sigi mayam se mateng pangbiribse ekhoi Tada pangtha thagat pire tawrise Ibema na yamlaba haino mayam se hekpi babagi damakta sanagi paisa se loksiluse As ipu yamna haraure ekhoi su lairabani ipuna sumaina mateng pangbibase yamna haraure Aikhoisu yamna haraure ne Tamo ngasidi yam nungai bazani aigi moina ne haino mayam he tu aduga ne sana mayam piraiba ahanna As adudi ekhoidi paisa pairani Hoi pairadabani Wow nungaida Asumna nupi asina moi thok tuna haino mayam hektuna makhoi paisa talami makhoi miyamna su yarami Mama na pangtha thagat pire Hey yam haraure aikhoigi mateng pangbase Ngasi ekhoina yungga leiba ngamibase nangi mapal ngaktani nungsibi Tamo matam kuina sangna ai moi thokpa ngamba oige ko aduga tamo gi mateng pangduini Oh ngamboijero aigi nupigi moisidi power kankreda Asumna lairaba thadoi amadi sauba nungaina pankhirami Tamo amukta nupi ani sendoisibu horian ima baba na musawradi kamain tawdeba moi khangkhraboba Manipurda aina ahanbasu nati kaino anida nati ahumni sendoisi amukta imaga bubagada phajana hairamabani moichu harau yahawi machaigi apambase ima bubagisu apambani Tamo kaino haisibo ibani nataba amasu koribro ahum sendoini haisibo Noi ani khangandabida ama tumina koiba adu selinga sida pulap chenthoge na khale nabani sema loirega ama amuk seni kaidoruni aduna ngasi selinga sida pulap ekta selage mi mamangda phajade mapanda wa ngangnabase nanaw pido manung jangre nangna machi habido oiro chango nangchu chango aine posi kita leiraga pusalake Inaw nupiga aigana kumna senababu is naron ama koiri boire hoida Pare, selingaida tamo punna hekta chenthokminarasi masne pau haikro Ho nanaw nupi ahum subido aina pot leiruraga halakpada alom changminarage chango Tamo beradi ka domaliko amukta ahum senba kaina is Manipurda ithandara ikai bidi haiside chango wathingang lere ai mi juju porage pochai chu lerage Tamo kaino aisibo amuktangda aikhoi ahum kamai sindoino haiba tamo as manga samanai dai Manaw biya nangsi wathi ngang lere bunga saidagi aina hailisini Manipurda ai thanda nate khangedana sida ikai ngai kam leite hotel da ne nachi ahanduka nachi ani subiduga lehorabani chalo saksak thuna chachi mi uraga phajade
ꯈꯟꯖꯜꯂꯨꯔꯗꯤꯅꯦ ꯇꯥꯃꯣ ꯏꯀꯥꯏꯅꯤꯡꯉꯥꯏ ꯀꯩꯝ ꯂꯩꯇꯦꯗ ꯑꯩꯈꯣꯏ ꯏꯊꯟꯗ ꯅꯠꯇꯦꯕ ꯇꯧꯔꯤꯁꯦ ꯑꯁ ꯇꯥꯃꯣ ꯑꯩꯈꯣꯏꯒꯁꯦ ꯃꯤ ꯃꯌꯥꯝꯅ ꯃꯁꯛ ꯈꯪꯕ ꯍꯧꯗꯣꯔꯕꯅꯤꯀꯣ ꯑꯩꯈꯣꯏꯁꯦ ꯐꯤꯂꯝ ꯁ꯭ꯇꯥꯔꯒꯤ ꯇꯥꯏꯞꯇ ꯑꯁ ꯌꯥꯝ ꯍꯔꯥꯎꯏꯗ ꯑꯃꯔꯣꯝꯗꯗꯤ ꯍꯣꯏ ꯇꯥꯃꯣ ꯆꯠꯅꯕ ꯇꯧꯔꯁꯦ ꯊꯦꯡꯈ꯭ꯔꯅꯤ ꯅꯈꯣꯏ ꯑꯍꯨꯝꯅ ꯄꯥꯝꯕ ꯑꯩ ꯂꯣꯏꯅ ꯅꯤꯡꯊꯨꯡꯉꯅꯤ ꯅꯈꯣꯏ ꯑꯍꯨꯝꯅ ꯑꯩꯒꯤ ꯁꯦꯕꯥ ꯐꯖꯅ ꯇꯧꯒꯗꯕꯅꯤ ꯑꯩꯁꯦ ꯈꯨꯠꯇ ꯍꯥꯝꯃꯒ ꯆꯥꯗꯣꯔꯤꯕꯅꯤꯅꯦ ꯆꯠꯁꯤ ꯄꯨꯔꯅꯤꯃꯥ ꯅꯪꯕꯨꯅꯦ ꯉꯔꯥꯡꯁꯤ ꯆꯥꯛ ꯆꯥꯕ ꯁꯨꯡꯌꯥ ꯍꯦꯛ ꯌꯥꯗ꯭ꯔꯦꯅꯦꯍꯦ ꯑꯩꯁꯦ ꯆꯥꯛꯁꯦ ꯎꯕꯒꯅꯦ ꯄꯨꯛꯁꯤ ꯃꯈꯥꯗꯥꯡ ꯑꯣꯟꯗꯅ ꯍꯦꯛꯇ ꯑꯣꯊꯣꯛꯄ ꯀꯔꯤꯒꯤ ꯑꯣꯔꯤꯅꯣꯅꯦ ꯑꯍꯜ ꯑꯣꯏꯁꯜꯂꯛꯄꯁꯦ ꯍꯛꯆꯥꯡꯁꯤ ꯅꯨꯡꯉꯥꯏꯐꯝ ꯈꯪꯗꯕꯅꯤ ꯑꯃꯗ ꯅꯠꯇ꯭ꯔꯒ ꯑꯃꯗ ꯍꯦꯛꯇ ꯅꯥꯔꯛꯄꯅꯤ ꯏꯕꯦꯝꯃ ꯄꯨꯕ ꯉꯝꯅꯕꯅꯦꯅ ꯂꯥꯏꯁꯤꯅ ꯇꯧꯔꯛꯏꯕꯅꯤꯅꯦ ꯍꯣ ꯂꯩꯅꯥ ꯂꯩꯕꯒꯤ ꯎꯕꯒ ꯅꯠꯇꯦꯀꯣ ꯄꯥꯎ ꯑꯃ ꯇꯥꯔꯨꯔꯦ ꯑꯗꯨꯗꯒꯤꯅꯦ ꯑꯗꯨꯝ ꯇꯨꯛ ꯇꯨꯛ ꯂꯥꯎ ꯂꯩꯔꯕ ꯀꯔꯤꯝꯇ ꯇꯥꯕ ꯌꯥꯗꯕꯅꯦ ꯃꯤ ꯄꯨꯛꯁꯤꯗ ꯀꯔꯝꯕ ꯃꯈꯜꯒꯤ ꯄꯥꯎꯅꯣꯅꯦ ꯃꯤꯕꯨ ꯊꯨꯛ ꯊꯨꯛ ꯂꯥꯎꯔꯒ ꯑꯣꯍꯟꯕ ꯉꯝꯃꯤꯕ ꯄꯥꯎꯗꯨꯕꯨ ꯃꯌꯥꯛ ꯑꯣꯟꯊꯣꯛꯅ ꯀꯟꯈ꯭ರೆ ꯀꯔꯤ ꯄꯥꯎꯅꯣ ꯇꯝꯃꯨ ꯇꯥꯁꯤ ꯇꯥꯗ꯭ꯔꯤꯕ꯭ꯔꯣ ꯅꯪꯕꯣ ꯉꯔꯥꯡꯗꯣ ꯑꯃꯨꯛꯇ ꯅꯨꯄꯤ 3 ꯆꯦꯜꯂꯦꯅ ꯋꯥ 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 ꯂꯥꯎꯔꯤꯁꯦ ꯃꯃꯥꯏꯁꯤꯡꯗꯣ ꯏꯀꯥꯏꯒꯤꯗꯤ ꯍꯥꯏꯗꯗꯅ ꯃꯃꯥꯏꯗꯨꯕꯨ ꯍꯥꯏꯒꯠꯂꯒ ꯂꯥꯏꯚ ꯊꯥꯔꯛꯏꯅꯦ ꯏꯁ ꯇꯨꯀꯠꯆꯕꯅ ꯑꯁ ꯑꯩ ꯑꯗꯨ ꯇꯥꯔꯨꯕꯗꯒꯤꯅꯦ ꯄꯨꯛꯁꯦ ꯃꯈꯥꯇꯪ ꯑꯣꯟꯕꯅ ꯑꯩ ꯆꯥꯛꯀ ꯆꯥꯕ ꯌꯥꯗꯦ ꯑꯗꯨꯒꯤ ꯄꯥꯎꯗꯣ ꯑꯩꯁꯨ ꯉꯔꯥꯡꯅ ꯇꯥꯔꯦ ꯃꯃꯥꯏꯁꯤꯡꯗꯣ ꯏꯀꯥꯏꯒꯤꯗꯤ ꯍꯥꯏꯗꯗꯅ ꯃꯈꯣꯏꯅ ꯈꯜꯂꯤꯕꯨ ꯐꯖꯔꯦ ꯂꯦꯝꯖꯔꯦ ꯐꯤꯂꯝ ꯁ꯭ꯇꯥꯔꯒꯨꯝꯕꯅꯤ ꯀꯥꯏꯅ ꯈꯜꯂꯤꯕ ꯑꯃꯁꯨ ꯌꯥꯎꯔꯤꯅꯦ ꯃꯃꯥꯏꯗ ꯆꯕꯦꯠ ꯅꯦꯠꯅꯤꯡꯕꯅ ꯀꯔꯤꯅꯣ ꯑꯩꯈꯣꯏꯁꯦ ꯃꯇꯝ ꯑꯃꯗ ꯌꯥꯝꯅ ꯐꯥꯎꯔꯛꯏꯕꯅꯤ ꯔꯣꯛ ꯁꯤꯡꯒꯔꯅꯤ ꯑꯩꯁꯦ ꯃꯥꯏꯗꯒ ꯇꯦꯇꯨꯅꯤ ꯍꯛꯏꯕꯁꯦ ꯑꯗꯨꯕꯨ ꯃꯣꯏꯗꯧꯅꯗꯤ ꯇꯧꯔꯛꯇꯦꯀꯣ ꯁꯥꯖꯜꯂꯤ ꯆꯠꯁꯦ ꯍꯩꯅꯈꯤꯗ꯭ꯔꯦꯕꯣ ꯍꯧꯖꯤꯛꯀꯥꯟꯒꯤ ꯑꯉꯥꯡꯁꯤꯡꯁꯦ ꯃꯤꯠ ꯑꯟꯊꯣꯛꯅ ꯅꯥꯈ꯭ꯔꯦ ꯃꯤꯠ ꯌꯥꯝꯅ ꯅꯥꯏ ꯂꯝꯕꯤꯗ ꯊꯦꯡꯅꯕꯗꯅꯦ ꯇꯤꯟ ꯁꯤꯠꯇꯣꯔꯤꯕꯅꯤ ꯑꯩꯅ ꯑꯗꯣ ꯑꯩ ꯁ꯭ꯄꯦꯛ ꯑꯃꯨꯕ ꯑꯃ ꯎꯞꯄꯅꯤ ꯑꯩ ꯌꯦꯡꯅꯤꯡꯗꯕ ꯃꯤ ꯌꯥꯝ ꯂꯩꯔꯦ ꯃꯤꯠꯁꯦ ꯊꯛꯄꯣꯏ ꯀꯔꯤꯕꯨ ꯄꯥꯡꯕ ꯉꯝꯗꯕ ꯃꯣꯏ ꯎꯔꯗꯤ ꯑꯗꯨꯅꯅꯦ ꯑꯩ ꯁꯟꯒ꯭ꯂꯥꯁ ꯑꯃ ꯂꯩꯗꯕ ꯌꯥꯗ꯭ꯔꯦ ꯍꯟꯗꯛ ꯑꯩ ꯂꯃꯟ ꯂꯩꯍꯜꯂꯅꯤ ꯑꯩꯈꯣꯏ ꯏꯁꯨ ꯅꯨꯄꯥꯗ ꯑꯗꯨꯅ ꯍꯦꯛ ꯐꯔꯦ ꯑꯩꯁꯨꯅꯦ ꯁꯟꯒ꯭ꯂꯥꯁ ꯑꯃ ꯎꯞꯇꯕ ꯌꯥꯗ꯭ꯔꯦ ꯃꯤꯠ ꯌꯥꯝ ꯊꯛꯑꯦ ꯃꯤꯠ ꯌꯥꯝ ꯊꯛꯄ ꯃꯤ ꯌꯥꯝ ꯂꯩꯔꯦ ꯑꯗꯨꯅꯅꯦ ꯅꯣꯏ ꯅꯁꯨ ꯅꯨꯄꯥꯅ ꯅꯪꯒꯤ ꯂꯩꯕꯗ ꯑꯩꯒꯤꯁꯨ ꯑꯃ ꯌꯥꯎꯍꯜꯂꯛꯎꯀꯣ ꯑꯩꯅ ꯉꯥꯡꯉꯤꯁꯦ ꯇꯥꯁꯤꯟꯅꯗꯕ ꯇꯧꯒꯅꯨ ꯆꯥꯛ ꯉꯟꯅ ꯊꯣꯡꯉꯨ ꯏꯃꯨꯡ ꯑꯁꯤꯗꯅꯦ ꯃꯤ 2 ꯂꯥꯛꯀꯅꯤ ꯃꯈꯣꯏ 2ꯒꯤꯁꯨ ꯌꯥꯎꯅ ꯍꯥꯞꯀꯗꯕꯅꯤ ꯑꯩꯅ ꯍꯥꯏꯁꯦ ꯇꯥꯔꯕꯣ ꯑꯩꯅ ꯉꯥꯡꯉꯤꯕ ꯋꯥꯁꯤ ꯊꯑꯣꯏꯅ ꯇꯥꯔꯣꯏꯒꯦꯅ ꯇꯥꯁꯤꯟꯅꯗ꯭ꯔꯤꯅꯦꯕ ꯅꯪꯒꯤꯗꯣ ꯑꯩꯅ ꯍꯥꯏꯁꯦ ꯇꯥꯕ꯭ꯔോ ꯑꯩ ꯂꯣꯏ ꯇꯥꯏ ꯗꯥꯝꯆꯥꯅ ꯃꯤ 2 ꯂꯥꯛꯀꯅꯤ ꯆꯥꯛ ꯍꯥꯞꯄꯣ ꯍꯥꯏꯗꯣ ꯅꯨꯄꯤ ꯆꯠꯂꯛꯇꯣꯏ ꯅꯠꯇ꯭ꯔꯣ ꯅꯨꯄꯤ 2 ꯄꯨꯁꯤꯜꯂꯛꯀꯦ ꯍꯥꯏꯕ ꯅꯠꯇ꯭ꯔꯥꯕ ꯃꯤ ꯎꯁꯤꯠꯇꯕꯁꯦ ꯂꯝ ꯌꯧꯔꯦꯅꯦ ꯌꯨꯝ ꯑꯁꯦ ꯑꯩꯒꯤ ꯃꯤꯡꯗ ꯂꯩꯕꯅꯤ ꯅꯪꯗꯤ ꯅꯤꯁꯥ ꯆꯥꯕ ꯉꯥꯎꯁꯟꯅꯕ ꯃꯤꯅꯤꯅ ꯄꯥꯕꯨꯡꯅ ꯅꯪꯒꯤ ꯃꯤꯡꯗ ꯂꯝ ꯑꯁꯦ ꯀꯥꯏꯔ ꯆꯥꯒꯤꯅꯤ ꯍꯥꯏꯗꯅ ꯅꯪꯒꯤ ꯅꯃꯤꯡꯗ ꯄꯥꯜꯂꯝꯗꯕꯅꯤ ꯑꯩꯒꯤ ꯃꯤꯡꯗ ꯄꯥꯜꯂꯕꯅꯤꯅ ꯌꯨꯝ ꯑꯁꯦ ꯑꯩꯒꯤꯅꯤ ꯅꯪꯅ ꯅꯨꯄꯤ ꯄꯨꯁꯜꯂꯛꯀꯦ ꯍꯥꯏꯔꯒꯅ ꯑꯇꯣꯞꯄ ꯌꯨꯝꯗ ꯄꯨꯁꯜꯂꯣ ꯁꯤꯒꯤ ꯌꯨꯝꯁꯤꯗꯗꯤ ꯅꯨꯄꯤ ꯄꯨꯁꯜꯂꯛꯄ ꯌꯥꯔꯣꯏ ꯍꯣꯏ ꯋꯥ ꯆꯒꯠ ꯉꯥꯡꯒꯅꯨ ꯌꯨꯝ ꯑꯁꯦ ꯅꯪꯒꯤꯅꯤꯗꯤ ꯀꯅꯥꯅ ꯍꯥꯏ ꯅꯌꯨꯝꯗꯒꯤ ꯎꯜꯂꯛꯄ ꯑꯎꯟꯄꯣꯠꯂꯣ ꯁꯤꯕꯣ ꯑꯩꯒꯤ ꯏꯄꯥꯅ ꯁꯥꯔꯝꯕ ꯌꯨꯝꯅꯤ ꯌꯨꯝ ꯑꯁꯦ ꯑꯩꯅ ꯇꯧꯅꯤꯡꯕ ꯀꯨꯁꯤ ꯇꯧꯗꯣꯔꯤ ꯅꯪ ꯀꯩꯗꯧꯒꯦ ꯍꯥꯏꯕꯅꯣ ꯌꯨꯝꯁꯦ ꯑꯩꯒꯤ ꯃꯤꯡꯗ ꯂꯩꯕꯅꯤ ꯑꯩꯅ ꯇꯧꯅꯤꯡꯕ ꯇꯧꯕꯗ ꯅꯪꯅ ꯀꯔꯤ ꯊꯤꯡꯕ ꯉꯝꯗꯣꯏꯕ ꯅꯪ ꯅꯨꯄꯤ ꯌꯥꯝ ꯊꯤꯅꯤꯡꯉꯕ ꯅꯠꯇ꯭ꯔꯣ ꯃꯤ 1-2ꯅ ꯅꯨꯄꯤ 3 ꯂꯣꯜꯂꯒ ꯅꯪꯁꯨ ꯅꯨꯄꯤ 3 ꯂꯣꯟꯕ ꯌꯥꯗꯦ ꯁꯤꯅꯦꯕ ꯅꯪ ꯅꯨꯄꯤ ꯌꯥꯝ ꯊꯤꯅꯤꯡꯉꯦ ꯅꯪꯅ ꯊꯤꯗ꯭ꯔꯤꯉꯩꯗ ꯑꯩꯅ ꯍꯥꯟꯅ ꯅꯨꯄꯥ 3 ꯊꯤꯕ ꯇꯥꯔꯦꯗꯅ ꯐꯩ ꯅꯪꯅ ꯉꯝꯕ꯭ꯔꯥ ꯑꯩꯅ ꯉꯝꯕ꯭ꯔꯥ ꯌꯦꯡꯅꯕ ꯇꯥꯔꯦꯗꯅ ꯅꯨꯄꯤ ꯑꯩꯈꯣꯏꯁꯨ ꯅꯨꯄꯥ ꯊꯤꯕ ꯌꯥꯏ ꯀꯩꯅꯣ ꯅꯨꯄꯥ ꯅꯣꯏꯗꯪꯅ ꯅꯨꯄꯤ ꯊꯤꯕ ꯌꯥꯕ꯭ꯔꯣ ꯈꯪꯅꯤꯗꯅ ꯅꯪꯁꯨ ꯅꯨꯡꯉꯥꯏꯕ꯭ꯔꯥ ꯌꯦꯡꯉꯣꯕ ꯑꯩ ꯇꯧꯒꯦꯕ ꯉꯁꯤꯗꯤ ꯌꯨꯝꯁꯦ ꯃꯤ 2 ꯍꯦꯜꯂꯛꯀꯅꯤ ꯆꯥꯛ ꯉꯟꯅ ꯊꯣꯡꯉꯝꯃꯣ ꯍꯦꯟꯖꯥꯡ ꯍꯥꯎꯍꯜꯂꯣ ꯑꯩ ꯆꯠꯂꯨꯈꯤꯒꯦ ꯍꯦ ꯀꯦꯇꯨꯀꯤ ꯆꯠꯈ꯭ꯔꯅꯦ ꯑꯩ ꯄ꯭ꯔꯥꯟꯁꯦ ꯄꯥꯛ ꯆꯩꯗꯀꯣ ꯃꯥꯒꯤꯁꯦ ꯑꯩꯉꯣꯟꯗ ꯁꯤꯡꯅꯔꯤꯅꯦꯕ ꯇꯁꯦꯡꯅꯃꯛꯀꯤ ꯃꯥꯒꯤꯁꯤꯕꯨ ꯅꯨꯄꯥ 2 ꯆꯦꯜꯂꯛꯇꯣꯔꯕꯣ ꯇꯧꯔꯤꯁꯤꯕꯣ ꯀꯩꯒꯨꯝꯕ ꯆꯦꯜꯂꯛꯑꯕ ꯑꯩꯅ ꯀꯩꯗꯧꯒꯦ ꯌꯦꯡꯉꯣꯕ ꯅꯣꯏ ꯂꯥꯏ ꯑꯩ ꯐꯥꯎꯕꯗ ꯅꯨꯄꯤ ꯊꯤꯗꯦ ꯑꯗꯨꯒ ꯃꯣꯏꯅ 3ꯒ ꯂꯣꯜꯂꯗꯅ
ꯂꯥꯏꯒ ꯑꯣꯏꯖꯅꯤꯡꯗ꯭ꯔꯦꯀꯣ ꯑꯩ ꯀꯔꯤꯅꯣ ꯇꯧꯔꯤꯁꯤꯕꯣ ꯅꯠꯇꯦ ꯅꯨꯄꯥꯁꯤꯅ ꯈꯜꯂꯤꯁꯦ ꯃꯤꯁꯨ ꯂꯣꯜꯂꯤ ꯑꯩꯁꯨ ꯂꯣꯟꯒꯦ ꯍꯥꯏꯗꯅ ꯅꯨꯄꯤꯁꯤ ꯑꯃꯠꯇ ꯅꯠꯇꯅ ꯑꯍꯨꯝꯒ ꯂꯣꯜꯂꯗꯅ ꯅꯣꯏ ꯃꯉꯥꯏꯔꯦꯅꯦ ꯐꯥꯎꯔꯤꯁꯦ ꯃꯁꯤꯗꯒꯤ ꯍꯦꯟꯗꯣꯛꯇꯨꯅ ꯅꯨꯄꯤꯁꯨ ꯅꯨꯄꯥ 3 ꯂꯣꯟꯅꯤ ꯀꯥꯏꯗꯅ ꯀꯔꯤꯅꯣ ꯍꯥꯏꯕꯅꯤꯗ ꯇꯧꯔꯤꯁꯦ ꯃꯤꯠ ꯅꯥꯏꯗꯀꯣ ꯑꯩ ꯃꯤꯠ ꯌꯥꯝ ꯅꯥꯏ ꯑꯩꯅ ꯁꯥꯎꯔꯗꯤꯅꯦ ꯖꯨꯒꯣꯠ ꯑꯃ ꯆꯥꯔꯛꯑꯣꯏ ꯅꯣꯏ ꯀꯣ ꯑꯩꯅ ꯁꯥꯎꯔꯛꯄ ꯅꯨꯃꯤꯠꯇꯅꯦ ꯅꯣꯏ ꯄꯨꯂꯞ ꯌꯦꯡꯉꯣꯕ ꯑꯩꯒꯤ ꯅꯨꯄꯤꯅ ꯑꯩꯁꯦ ꯐꯖꯅ ꯑꯣꯠꯄꯖꯥꯠꯅꯤ ꯁꯦ ꯑꯩꯕꯨ ꯊꯣꯡ ꯂꯣꯟꯖꯜꯂꯝꯃꯒ ꯅꯨꯄꯥ ꯆꯦꯟꯕ ꯆꯠꯈ꯭ꯔꯤꯅꯦꯕ ꯃꯥꯒꯤꯁꯦ ꯂꯥꯛꯈꯤꯁꯅꯨ ꯉꯁꯤ ꯑꯩꯅ ꯅꯨꯄꯤ 1-2ꯈꯛ ꯀꯣꯏꯕꯁꯤꯒꯤꯅꯤ ꯃꯥꯅ ꯌꯥꯝ ꯁꯥꯎꯔꯤꯁꯦ ꯃꯤꯗꯤ ꯑꯃꯨꯛꯇ 3ꯅꯤ ꯆꯦꯜꯂꯤꯁꯦ ꯑꯩꯒꯤꯗꯤ ꯑꯗꯨꯃꯥꯏꯅ ꯇꯧꯕꯗꯤ ꯅꯠꯇꯦꯗꯅ ꯃꯥ ꯍꯥꯟꯅ ꯂꯨꯍꯣꯡꯉꯒ ꯀꯣꯟꯅ 2 ꯑꯃꯨꯛ ꯀꯣꯏꯕꯒꯤ ꯋꯥꯅꯤ ꯂꯥꯛꯈꯤꯁꯅꯨꯕ ꯅꯨꯄꯥ ꯄꯨꯔꯛꯁꯅꯨ ꯉꯁꯤ ꯑꯩꯅ ꯀꯩꯗꯧꯒꯦ ꯌꯦꯡꯉꯨ ꯅꯪ ꯂꯥꯛꯑ ꯃꯥꯜꯂꯦ ꯊꯣꯡ ꯍꯥꯡꯗꯣꯛꯄ ꯃꯈꯣꯟ ꯇꯥꯏ ꯈꯪꯅꯤꯗꯅ ꯅꯪ ꯉꯁꯤꯗꯤ ꯊꯣꯡ ꯂꯣꯟꯖꯜꯂꯝꯃꯒ ꯆꯠꯈꯤꯕ ꯑꯁ ꯏꯀꯥꯏꯖꯩꯌꯦ ꯌꯥꯝꯅ ꯅꯣꯏ ꯑꯃꯗꯣ ꯀꯃꯥꯏꯅ ꯉꯥꯡꯅꯗꯣꯏꯅꯣꯕ ꯍꯣꯔꯦꯟ ꯑꯃꯨꯛ ꯁꯥ ꯂꯥꯟ ꯁꯥꯟꯅꯅꯤꯀꯣ ꯑꯁ ꯑꯩꯗꯤ ꯇꯜꯂꯤꯀꯣ ꯑꯗꯨꯃꯥꯏꯅ ꯇꯧꯕꯗꯤ ꯀꯩꯗꯧꯕꯒꯤ ꯁꯥ ꯂꯥꯟ ꯁꯥꯟꯅꯗꯣꯏꯅꯣ ꯅꯨꯄꯥ ꯃꯣꯏꯅ ꯅꯨꯄꯤ 3 ꯂꯣꯟꯕ ꯌꯥꯕ꯭ꯔꯣ ꯑꯩꯁꯨ ꯂꯣꯟꯕ ꯉꯝꯃꯤ ꯍꯥꯏꯕꯗꯣ ꯎꯠꯇꯣꯔꯤꯕꯅꯤ ꯉꯁꯤ ꯌꯨꯝꯁꯦ ꯑꯩꯒꯤ ꯃꯤꯡꯗ ꯂꯩꯕꯅꯤ ꯑꯩꯒꯤ ꯌꯨꯝꯅꯤ ꯑꯩꯅ ꯇꯧꯅꯤꯡꯕ ꯇꯧꯕꯗꯅꯦ ꯀꯅꯥꯝꯇꯅ ꯊꯤꯡꯕ ꯂꯩꯔꯣꯏ ꯃꯣꯏ ꯈꯛꯇꯅ ꯇꯧꯕ ꯌꯥꯕ꯭ꯔꯣ ꯅꯨꯄꯤ ꯑꯩꯈꯣꯏꯒꯤ ꯊꯃꯣꯏꯗ ꯀꯌꯥꯃꯨꯛ ꯌꯥꯝ ꯆꯥꯛꯏ ꯍꯥꯏꯕꯁꯦ ꯃꯣꯏꯗꯤ ꯈꯪꯗꯦꯅꯦ ꯑꯗꯨꯗꯤ ꯑꯩꯈꯣꯏꯁꯨ ꯇꯧꯔꯛꯄ ꯇꯥꯕꯅꯤ ꯀꯩꯅꯣ ꯑꯃꯁꯤꯅ ꯃꯄꯥꯟꯗ ꯂꯩꯍꯧꯔꯤꯁꯤꯅ ꯇꯣꯟꯇꯣꯟꯕ ꯀꯩꯗꯧꯔꯒꯦ ꯏꯃꯨꯡꯗ ꯆꯪꯉꯣ ꯀꯩꯝ ꯇꯧꯔꯣꯏ ꯍꯥꯏꯕꯅꯦ ꯑꯩꯒꯤ ꯅꯨꯄꯥꯗꯣ ꯑꯩ ꯉꯥꯡꯅꯒꯦ ꯆꯪꯉꯧꯁꯦ ꯀꯩꯝ ꯇꯧꯔꯣꯏ ꯅꯨꯡꯁꯤ ꯆꯥꯟꯅꯅ ꯂꯩꯃꯤꯟꯅꯒꯗꯕꯅꯤ ꯅꯈꯣꯏ 3 ꯈꯟꯅ ꯆꯩꯅꯕ ꯌꯥꯗꯦꯀꯣ ꯑꯁ ꯃꯪꯂ ꯇꯥꯏꯕꯪꯂ ꯈꯪꯗ꯭ꯔꯦꯗ ꯇꯧꯔꯤꯁꯦ ꯅꯨꯡꯁꯤꯕꯒꯤꯗꯃꯛꯇꯅꯤꯀꯣ ꯑꯩꯈꯣꯏꯅ ꯇꯧꯔꯤꯁꯦ ꯑꯁ ꯈꯪꯗ꯭ꯔꯦꯗ ꯑꯗꯣ ꯅꯨꯄꯥ ꯍꯩꯗꯣꯛꯄꯗꯤ ꯀꯅꯥꯅ ꯆꯠꯇꯣꯏꯕ ꯑꯁ ꯒ꯭ꯌꯥꯟ ꯇꯥꯗ꯭ꯔꯦꯗ ꯄ꯭ꯔꯤꯊꯤꯕꯤꯁꯤꯗ ꯑꯍꯥꯟꯕꯕꯨ ꯑꯣꯏꯔꯝꯅꯤ ꯅꯨꯄꯤꯅ ꯅꯨꯄా ꯑꯃꯨꯛꯇ 2 ꯆꯦꯟꯕꯁꯦ ꯑꯗꯨꯁꯨ ꯍꯥꯟꯅꯒꯤ ꯑꯃꯁꯨ ꯂꯩꯔꯤꯕ ꯄꯨꯟꯅ 3 ꯑꯁ ꯈꯪꯗ꯭ꯔꯦꯗ ꯐꯅꯕ ꯑꯗꯨꯝ ꯁꯤꯜꯂꯣꯀꯣ ꯑꯩꯗꯤ ꯌꯨꯝꯁꯤꯗ ꯂꯥꯛꯑꯕꯅꯤꯅ ꯈꯣꯡ ꯊꯥꯡꯗꯣꯛꯄ ꯉꯝꯃꯔꯣꯏ ꯑꯗꯨꯝ ꯂꯩꯔꯅꯤ ꯅꯣꯏ 2 ꯃꯊꯥ ꯁꯥꯕꯤꯌꯨ ꯍꯥꯏꯗꯦ ꯑꯩꯅ ꯂꯣꯏ ꯐꯅꯕ ꯁꯤꯟꯒꯅꯤ नुपा हाइदोक चटपगीबु वा ओइन हे गांगने इने थरो संगबी होय थंबा लई होय मैम लेइसदी मुई माइना सससनी आई फजना हाइगे अदो नबानी असिगी कासदा फम्मुरो आइगी नुपादो मनातोन चफु मुसावरमनी अमुक्ता थे मुखिगे हानाने नुपी अहुम लोनद्रिगैदा आइना हाना लोनबनीदना अमता हाइनरुगीगे नबानी फममो हाय केतुकी करिनो नंगा तोरिबा मतवसे नुपाना नुपी अहुम लोनबने नुपीना नुपा अहुम लोनब्राउ आई कपनिंगेदको करम्बा हक्तक्ता चटनगे नुपीना नुपा अहुम लोनबसे करम्बा हक्तक्ता चटनखिबा नुपाना नुपी लोनबने नुपी नोइना नुपा लोनबा याब्रो याम थुना चक्रो ꯌꯨꯝ ꯁꯤꯗꯒꯤꯅꯦ ꯌꯥꯝ ꯊꯨꯅ ꯆꯠꯈ꯭ꯔꯣ ꯅꯠꯇ꯭ꯔꯗꯤꯅꯦ ꯑꯐꯕ ꯑꯣꯏꯔꯣꯏ ꯑꯩꯅ ꯍꯥꯏꯔꯤꯁꯤꯅꯦ ꯀꯩꯅꯣꯅꯦ ꯈꯪꯕꯨ ꯈꯪꯉꯤ ꯇꯨꯡꯗꯒꯤ ꯍꯦꯛꯇ ꯂꯥꯎꯔꯩꯁꯤꯕꯨ ꯅꯨꯄꯥꯅ ꯅꯨꯄꯤ ꯂꯣꯟꯕ ꯌꯥꯔꯒ ꯅꯨꯄꯤꯅ ꯀꯩꯗꯧꯕꯒꯤ ꯅꯨꯄꯥ ꯂꯣꯟꯕ ꯌꯥꯔꯣꯏꯗꯣꯏꯅꯣꯕ ꯑꯩꯅ ꯍꯪꯅꯤꯡꯉꯤꯕ ꯀꯣꯏꯁꯟꯁꯦ ꯁꯤꯅꯦꯕ ꯀꯩꯒꯨꯝꯕ ꯑꯩꯅ ꯅꯨꯄꯥ ꯑꯅꯤꯁꯦ ꯄꯣꯔꯛꯇ꯭ꯔꯒꯗꯤ ꯅꯪꯅ ꯅꯨꯄꯤ ꯑꯅꯤ ꯄꯣꯔꯛꯇꯣꯏꯅꯦꯕ ꯌꯨꯝꯁꯤꯗ ꯅꯪꯅ ꯄꯣꯔꯛꯇ꯭ꯔꯤꯉꯩꯗ ꯑꯩꯅ ꯍꯥꯟꯅ ꯄꯣꯔꯛꯄꯅꯤꯗꯅ ꯅꯪꯒꯤꯅ ꯊꯃꯣꯏꯗ ꯀꯔꯤ ꯐꯥꯎꯏ ꯀꯔꯤ ꯐꯥꯎꯒꯦꯕ ꯅꯨꯄꯤ ꯑꯩꯈꯣꯏꯁꯤꯕꯨ ꯁꯅꯥꯄꯣꯠꯂꯣ ꯅꯨꯄꯥ ꯅꯣꯏꯒꯤ ꯃꯈꯥꯗ ꯁꯨꯝ ꯂꯩꯒꯗꯕꯅꯦꯅ ꯂꯩꯔꯒ ꯑꯩꯈꯣꯏꯁꯦ ꯅꯈꯣꯏꯒꯤ ꯁꯅꯥꯄꯣꯠ ꯑꯣꯏꯅ ꯂꯣꯏꯅꯒꯤꯁꯤꯔꯥꯕ ꯅꯨꯄꯤ ꯑꯩꯈꯣꯏꯁꯦ ꯃꯤꯅꯤꯅꯦꯍꯦ ꯁꯥꯒ ꯃꯥꯜꯂꯨꯔꯕꯣ ꯊꯃꯣꯏ ꯄꯥꯟꯗꯕ ꯁꯥ ꯃꯥꯜꯂꯨꯔꯕꯕ ꯅꯨꯄꯥꯅ ꯅꯨꯄꯤ ꯂꯣꯟꯕ ꯌꯥꯔꯒ ꯅꯨꯄꯤꯅ ꯀꯩꯗꯧꯕꯩ ꯅꯨꯄꯥ ꯂꯣꯟꯕ ꯌꯥꯔꯣꯏꯗꯣꯏꯅꯣ नुपा नखोइना युमदा नुपी अतोपा पुसलपा मतमदा करी फावी हाइबसे नोइदि खंगदे अदो नुपी खोइना मु नुपा पुसलगदि नखोइ थमोइदा करी फावी सब माने को लमदम नरे लमदम से नुपा न नुपी लोलगा यामना फजबन लेमबोइना उनरेने तविसे अखोइसु तौ ताबने अदो दामचा
ꯍꯧꯈ꯭ꯔꯗꯤ ꯍꯧꯈ꯭ꯔꯦ ꯅꯪꯁꯨ ꯅꯨꯄꯤ ꯑꯍꯨꯝ ꯊꯤꯅꯦꯅ ꯍꯥꯏꯔꯛꯄꯗꯨꯗ ꯁꯥꯎꯅꯤꯡꯕꯣꯏ ꯀꯩꯌꯣꯏ ꯅꯨꯄꯥ ꯑꯅꯤ ꯆꯦꯜꯂꯨꯔꯦ ꯑꯗꯣ ꯃꯤꯒꯤ ꯃꯆꯥꯁꯦ ꯆꯦꯜꯂꯨꯔꯕꯅꯤꯅ ꯍꯩꯗꯣꯛꯄ ꯆꯠꯇꯕꯁꯨ ꯌꯥꯔꯔꯣꯏ ꯑꯩ ꯏꯅꯦ ꯊꯔꯣ ꯍꯣꯏ ꯊꯔꯣ ꯁꯪꯕꯤ ꯍꯣꯏꯗꯣ ꯑꯝꯇ ꯍꯥꯏꯔꯨꯈꯤꯒꯦ ꯅꯨꯄꯥ ꯍꯩꯗꯣꯛꯄ ꯆꯠꯅꯕ ꯑꯗꯣ ꯈꯟꯅꯕ ꯆꯩꯅꯕ ꯌꯥꯎꯗꯅ ꯌꯨꯝꯁꯦ ꯄꯥꯟꯃꯤꯟꯅꯁꯤꯀꯣ ꯁꯥꯎꯔꯅꯨ ꯗꯥꯝꯆꯥ ꯑꯩ ꯃꯈꯣꯏ ꯑꯍꯨꯝꯁꯦ ꯌꯥꯝ ꯅꯨꯡꯁꯤ ꯆꯥꯟꯅꯅ ꯂꯩꯍꯟꯅꯤꯡꯉꯤ ꯑꯩ ꯅꯨꯄꯥ ꯍꯩꯗꯣꯛꯄ ꯆꯠꯅꯕ ꯏꯅꯦ ꯑꯩꯈꯣꯏꯗ ꯑꯝꯇ ꯎꯅꯔꯨꯈꯤꯒꯦꯀꯣ ꯍꯩ ꯀꯦꯇꯨꯀꯤ ꯃꯍꯥꯄꯥꯄꯤ ꯑꯩ ꯂꯣꯏꯔꯦꯗ ꯉꯁꯤꯗꯤ ꯑꯩ ꯂꯣꯏꯔꯦ ꯑꯩ ꯄꯨꯡꯂꯣꯏ ꯂꯣꯏꯔꯦꯕ ꯂꯣꯏꯔꯦ ꯍꯥꯏꯍꯩꯗꯤ ꯂꯣꯏꯔꯦ ꯑꯩ ꯑꯁ ꯌꯥꯝ ꯅꯨꯡꯉꯥꯏꯇꯤꯌꯦ ꯅꯨꯄꯥ ꯑꯍꯟꯁꯦ ꯑꯣ ꯈꯣꯡꯒꯦ ꯀꯞꯈ꯭ꯔꯦ ꯍꯥꯏꯕ ꯏꯕꯥꯅꯤ ꯆꯦꯜꯂꯛꯄꯒꯤ ꯑꯣꯏꯔ ꯃꯥꯜꯂꯦ ꯌꯥꯝ ꯅꯨꯡꯉꯥꯏꯇꯦꯉꯣ ꯑꯁ ꯈꯔ ꯂꯩꯔꯒ ꯃꯥꯏ ꯐꯖꯔꯛꯁꯅꯤ ꯆꯠꯅꯕꯤꯅꯦ ꯆꯠꯅꯕꯤ ꯀꯔꯤꯝ ꯈꯟꯖꯜꯂꯨꯅꯨ ꯅꯨꯄꯥꯅꯁꯨ ꯅꯨꯄꯤ ꯑꯍꯨꯝ ꯂꯣꯜꯂꯤꯗꯨꯗꯤ ꯅꯨꯄꯤꯅꯁꯨ ꯅꯨꯄా ꯑꯍꯨꯝ ꯂꯣꯟꯕꯗ ꯑꯀꯥꯏꯕ ꯂꯩꯇꯦ ꯀꯩꯅꯣ ꯀꯔꯤꯝ ꯈꯜꯂꯨꯅꯨꯁꯦ ꯐꯅꯗ ꯈꯟꯇꯣꯛꯎ ꯄꯣꯖꯤꯇꯤꯚ ꯊꯤꯡꯀꯤꯡ ꯇꯧꯒꯗꯕꯅꯤ ꯑꯐꯕ ꯑꯣꯏꯔꯛꯀꯦ ꯍꯥꯏꯔꯗꯤ ꯈꯪꯉꯕ ꯏꯕꯥꯅꯤ ꯆꯪꯉꯒ ꯊꯦꯝꯃꯨꯒꯦꯕꯨ ꯑꯄꯥꯏꯄꯣꯟ ꯑꯃꯨꯛ ꯊꯥꯔꯛꯑꯗꯤꯅ ꯈꯜꯂꯤꯅꯤ ꯉꯁꯥꯏꯗꯒꯤ ꯑꯗꯣ ꯏꯕꯥꯅꯤꯗꯤ ꯈꯟꯅꯔꯣꯏꯁꯦ ꯅꯪꯅ ꯅꯨꯄꯥ ꯌꯥꯏꯃ ꯑꯣꯏꯔꯣ ꯑꯩꯅ ꯅꯨꯄꯥ ꯏꯇꯣꯟ ꯇꯣꯟꯕ ꯑꯣꯏꯔꯒꯦ ꯑꯁ ꯈꯪꯗꯦꯗ ꯑꯩꯈꯣꯏꯅꯕꯨ ꯑꯍꯥꯟꯕ ꯑꯣꯏꯔꯝꯅꯤ ꯍꯌꯦꯡꯗꯤ ꯐꯦꯁꯕꯨꯛꯇꯅꯦ ꯚꯥꯏꯔꯦꯜ ꯑꯣꯏꯗꯧꯔꯕꯅꯦ ꯑꯩꯈꯣꯏꯁꯦ ꯁꯦꯂꯦꯕ꯭ꯔꯤꯇꯤꯒꯤ ꯇꯥꯏꯞꯇ ꯐꯥꯎꯗꯧꯔꯕꯅꯦ ꯍꯥꯏꯕ ꯐꯤꯂꯝ ꯁ꯭ꯇꯥꯔꯒꯤ ꯇꯥꯏꯞꯇ ꯑꯗꯒꯤ ꯕ꯭ꯂꯣꯛ ꯍꯥꯡꯇꯣꯛꯑꯅꯤ ꯕ꯭ꯂꯣꯛ ꯍꯥꯡꯉꯒ ꯑꯃꯨꯛ ꯄꯩꯁꯥ ꯑꯃꯨꯛ ꯆꯪꯉꯛꯑꯅꯤ ꯑꯁ ꯌꯥꯝ ꯅꯨꯡꯉꯥꯏꯗ ꯋꯥꯈꯜꯁꯦ ꯍꯣꯏ ꯍꯣꯏ ꯑꯣꯏꯔꯣ ꯑꯣꯏꯔꯣ ꯅꯪꯅꯅꯦ ꯅꯨꯄꯥ ꯑꯇꯣꯝꯕ ꯑꯣꯏꯔꯣꯀꯣ ꯍꯩꯃꯥ ꯑꯃꯨꯛꯁꯨ ꯑꯣꯔꯦꯅꯦꯍꯦ ꯑꯁ ꯑꯣꯟꯊꯣꯡ ꯌꯥꯝꯅ ꯑꯣꯈ꯭ꯔꯦꯗ ꯀꯃꯥꯏꯅ ꯇꯧꯅꯤ ꯁꯤꯗꯤ ꯍꯣꯏꯃꯥ ꯑꯩ ꯁꯤꯗꯣꯔꯦꯅꯦ ꯑꯣꯕꯗ ꯏꯁ ꯀꯔꯤꯅꯣꯅꯦ ꯇꯧꯔꯤꯁꯤꯕꯣ ꯏꯃꯥ ꯏꯄꯦꯝꯃ ꯀꯌꯥꯝ ꯀꯨꯏꯅꯅꯣ ꯑꯩꯅ ꯍꯤꯡꯈꯤꯗꯣꯏꯁꯤꯕꯣ ꯑꯣꯟꯊꯣꯛꯅ ꯇꯟꯗꯣꯔꯤꯗ ꯑꯩꯈꯣꯏꯗꯤ ꯅꯪꯅ ꯑꯣꯔꯤꯁꯤꯒꯤ ꯃꯔꯝꯁꯦ ꯅꯨꯄꯤꯅ ꯅꯨꯄꯥ ꯑꯍꯨꯝ ꯂꯣꯜꯂꯦ ꯍꯥꯏꯕꯗꯨꯒꯤ ꯑꯣꯏꯔꯝꯅꯤꯅꯦ ꯀꯔꯤꯅꯣꯅꯦ ꯇꯧꯔꯤꯕꯁꯤꯕꯣ ꯅꯠꯇ꯭ꯔꯗꯤ ꯀꯔꯤꯒꯤ ꯑꯣꯏꯅꯤ ꯍꯥꯏꯒꯦ ꯑꯩꯅ ꯁꯥꯎꯅꯤꯡꯉꯛꯇꯅꯅꯦ ꯃꯌꯨꯝꯗ ꯆꯠꯂꯒꯅꯦ ꯃꯃꯥꯏꯁꯤꯡꯗꯣ ꯑꯣꯁꯜꯂꯨꯗꯣꯏꯅꯤ ꯑꯩꯅ ꯎꯁꯤꯠꯇꯕ ꯑꯃ ꯌꯥꯎꯔꯤ ꯃꯣꯏ ꯁꯪꯁꯥꯔꯁꯦ ꯀꯩꯅꯣꯝ ꯇꯧꯔꯦꯗ ꯍꯥꯟꯅꯒꯤ ꯁꯪꯁꯥꯔꯗꯣ ꯃꯀꯨ ꯍꯨꯔꯒ ꯑꯅꯧꯕ ꯁꯪꯁꯥꯔ ꯍꯥꯏꯕꯗꯣ ꯑꯣꯏꯔ ꯃꯥꯜꯂꯦ ꯎꯍꯩꯗꯕ ꯇꯥꯍꯩꯗꯕ ꯉꯥꯛꯇꯅꯤ ꯊꯣꯛꯏꯕꯁꯦ ꯑꯩꯅ ꯍꯥꯏꯕ ꯋꯥꯁꯦ ꯅꯪ ꯁꯨꯛꯏꯟ ꯏꯜꯂꯔꯣꯏꯗ꯭ꯔꯥꯕ ꯃꯌꯦꯡꯗꯣ ꯈꯤꯇꯪ ꯇꯥꯍꯜꯂꯣ ꯍꯥꯏꯕꯅꯦ ꯅꯃꯥꯏꯒꯗꯣ ꯊꯣꯟ ꯂꯥꯎꯔꯗꯅ ꯃꯄꯥꯟ ꯂꯝꯒꯤ ꯑꯣꯛ ꯑꯉꯧꯕꯗꯣ ꯑꯗꯨ ꯍꯦꯛ ꯃꯥꯜꯂꯦ ꯀꯨꯆꯨꯅꯒ ꯈꯔ ꯉꯧꯁꯜꯂꯦ ꯑꯣ ꯅꯪꯒꯤ ꯋꯥꯁꯤꯗꯤ ꯑꯩꯁꯤꯕꯨ ꯑꯣꯛ ꯑꯉꯧꯕ ꯃꯥꯜꯂꯤ ꯅꯣꯏꯔꯦ ꯍꯥꯏꯗꯅ ꯄꯥꯝꯃꯛꯇꯕꯒꯤ ꯋꯥꯅꯤꯅꯦ ꯑꯗꯨꯗꯤ ꯍꯌꯦꯡ ꯌꯨꯝꯒ ꯄꯥꯜꯂ ꯃꯇꯨꯡꯗ ꯑꯩꯁꯦ ꯄꯥꯝꯃꯛꯇ꯭ꯔꯦꯅ ꯅꯪ ꯅꯨꯄꯥ ꯑꯅꯤ ꯑꯃꯨꯛ ꯆꯦꯜꯂꯛꯇꯣꯏꯔꯕ ꯃꯌꯥꯝꯁꯨ ꯅꯨꯄꯥ ꯑꯍꯨꯝ ꯊꯤꯕ ꯌꯥꯎꯈ꯭ꯔꯦ ꯅꯪꯁꯨ ꯊꯤꯒꯦ ꯁꯤꯅꯤꯅꯦ ꯅꯪꯒꯤ ꯅꯁꯛꯇꯨꯅ ꯀꯌꯥꯃꯨꯛ ꯌꯥꯝ ꯐꯖꯔꯒꯦ ꯀꯨꯆꯨꯅꯒ ꯈꯔ ꯃꯨꯁꯜꯂꯦ ꯐꯨꯔꯤꯠꯅꯒ ꯑꯉꯥꯡꯕꯒ ꯂꯤꯁꯜꯂꯛꯑꯗꯅ ꯏꯕꯦꯝꯃ ꯀ꯭ꯋꯥꯛꯅ ꯃꯣꯔꯣꯛ ꯆꯦꯟꯕꯗꯨ ꯃꯉꯥꯏꯔꯦ ꯑꯣ ꯅꯪꯅ ꯍꯥꯏꯁꯦ ꯑꯩꯁꯦ ꯃꯨꯏ ꯃꯁꯛ ꯊꯤ ꯁꯤ ꯅꯠꯇ꯭ꯔꯣ ꯌꯥꯝ ꯐꯖꯕ ꯄꯥꯝꯃꯛꯄꯒꯤ ꯋꯥꯅꯤꯅꯦ ꯅꯪꯁꯨ ꯍꯌꯦꯡ ꯌꯨꯝ ꯄꯥꯜꯂꯀꯥꯟꯗ ꯑꯩꯁꯦ ꯃꯁꯛ ꯊꯤ ꯀꯥꯏꯅꯒ ꯅꯨꯄꯤ 2-3 ꯆꯦꯜꯂꯛꯀꯦ ꯁꯤꯔꯣ ꯃꯌꯥꯝꯁꯨ 2-3 ꯆꯦꯟꯅꯈ꯭ꯔꯦ ꯑꯃꯨꯛꯇ ꯅꯪꯁꯨ ꯆꯦꯜꯂꯛꯇꯣꯏꯔꯥꯕ ꯑꯗꯨꯗꯤ ꯐꯔꯦ ꯌꯨꯝ ꯄꯥꯟꯗ꯭ꯔꯤꯉꯩꯗꯅꯦ ꯁ꯭ꯋꯥꯏꯗ ꯂꯦꯞꯍꯧꯔꯁꯤ ꯑꯩ ꯌꯨꯝꯒ ꯄꯥꯟꯖꯅꯤꯡꯗ꯭ꯔꯦ ꯌꯨꯝ ꯄꯥꯅꯤꯡꯗ꯭ꯔꯤꯁꯦ ꯅꯪ ꯈꯛꯇꯪ ꯅꯠꯇꯦ ꯑꯩꯁꯨꯅꯤ ꯌꯥꯝ ꯊꯤꯅ ꯄꯥꯅꯤꯡꯗ꯭ꯔꯦ ꯍꯌꯦꯡ ꯌꯨꯝ ꯄꯥꯟꯖꯜꯂꯨꯔꯒ ꯅꯨꯄꯥ 2-3 ꯆꯦꯟꯖꯜꯂꯛꯑꯗꯤ ꯀꯃꯥꯏꯅ ꯇꯧꯅꯤ ꯌꯥꯔꯦ ꯁ꯭ꯋꯥꯏꯗꯅꯦ ꯂꯦꯞꯍꯧꯔꯁꯤ ꯉꯁꯤꯗꯒꯤ ꯕꯥꯏ ꯐꯔꯦ ꯌꯥꯝ ꯊꯤꯅ ꯐꯔꯦ ꯑꯩꯁꯨꯅꯦ ꯅꯨꯄꯤ ꯂꯣꯟꯕ ꯅꯨꯄꯥꯒꯤ ꯅꯨꯄꯤ ꯑꯣꯏꯕꯒꯗꯤ ꯉꯝꯖꯔꯣꯏ ꯆꯠꯂꯦ ꯍꯥꯏ ꯑꯃꯨꯖꯥꯎ ꯅꯪ ꯀꯔꯝ ꯀꯥꯟꯗ ꯅꯨꯄꯤ ꯊꯤꯒꯦ ꯍꯥꯏꯔꯤꯅꯣ ꯍꯅꯨꯕꯤ ꯑꯩꯅ ꯆꯥꯛ ꯊꯣꯡꯉꯤꯕꯁꯤ ꯅꯪꯕꯨ ꯆꯥꯕ ꯉꯝꯃꯤꯕ꯭ꯔꯣ ꯅꯠꯇꯦ ꯆꯍꯤ 90 ꯍꯦꯜꯂꯛꯑꯦ ꯅꯪꯅ ꯅꯌꯨꯝ ꯄꯥꯟꯅꯤ ꯈꯪꯗ꯭ꯔꯤꯁꯤꯕꯨ ꯀꯔꯤꯒꯤꯅꯣ ꯍꯥꯏꯋꯥꯅꯤ ꯅꯨꯄꯤ ꯑꯃ ꯍꯥꯏꯔꯨꯏ ꯌꯥꯅꯤꯡꯗꯦ ꯑꯃ ꯍꯥꯏꯔꯨꯏ ꯌꯥꯅꯤꯡꯗꯦ ꯅꯪꯅ ꯈꯜꯂꯤꯁꯦ ꯀꯔꯤꯅꯣꯕ ꯏꯃꯥ ꯑꯩ ꯌꯨꯝ ꯄꯥꯜꯂꯔꯣꯏꯗ ꯑꯩꯅ ꯍꯌꯦꯡ ꯌꯨꯝ ꯄꯥꯜꯂꯨꯔꯒ ꯑꯩꯒꯤ ꯅꯨꯄꯤꯅ ꯌꯨꯝꯁꯤꯗ ꯅꯨꯄꯥ 2-3 ꯄꯨꯁꯜꯂꯛꯑꯕꯗꯤ ꯑꯁ ꯃꯗꯨꯒꯤ ꯆꯩꯅꯥꯗꯣ ꯑꯩ ꯈꯥꯡꯕ ꯉꯝꯃꯣꯏ ꯑꯩꯒꯤ ꯅꯨꯄꯤꯅ ꯅꯨꯄꯥ ꯂꯣꯟꯕꯗꯣ ꯑꯩꯒꯤ ꯃꯤꯠꯁꯤꯅ ꯌꯦꯡꯕ ꯉꯝꯃꯣꯏꯕ ꯏꯃꯥ ꯑꯩ ꯀꯅꯥꯝꯇ ꯊꯥꯖꯗ꯭ꯔꯦ ꯑꯩ ꯌꯨꯝ ꯄꯥꯜꯂꯔꯣꯏ ꯑꯩ ꯁꯨꯃꯥꯏꯅ ꯑꯗꯨꯝ ꯂꯩꯔꯒꯦ ꯏꯃꯥ
ꯑꯃꯨꯖꯥꯎ ꯌꯨꯝ ꯄꯥꯟꯗꯕ ꯌꯥꯔꯣꯏ ꯋꯥꯈꯜ ꯃꯨꯟꯅ ꯈꯜꯂꯨ ꯊꯣꯛ ꯊꯥꯛ ꯇꯧꯅꯨ ꯀꯣ ꯃꯤꯅ ꯇꯧꯏ ꯍꯥꯏꯗꯅ ꯍꯦꯛꯇ ꯇꯧꯒꯗꯕ ꯅꯠꯇꯦ ꯌꯨꯝ ꯑꯁꯤꯗ ꯏꯃꯥ ꯏꯆꯥ ꯈꯛ ꯂꯩꯔꯒ ꯅꯪꯅ ꯌꯨꯝ ꯄꯥꯟꯗ꯭ꯔꯗꯤ ꯀꯃꯥꯏꯅ ꯇꯧꯗꯣꯏꯕ ꯑꯩꯕꯨ ꯅꯄꯥ ꯑꯅꯧꯕ ꯑꯃ ꯄꯨꯁꯜꯂꯛꯑꯣ ꯍꯥꯏꯔꯤꯕ꯭ꯔꯣ ꯋꯥꯊꯤ ꯋꯥꯔꯦꯝ ꯍꯣꯏ ꯋꯥꯊꯤ ꯋꯥꯔꯦꯝ ꯉꯥꯡꯒꯅꯨ ꯏꯃꯥꯅ ꯍꯥꯏꯔꯤꯁꯦ ꯌꯥꯎꯀꯣ ꯑꯁ ꯏꯃꯥ ꯑꯩ ꯌꯨꯝ ꯄꯥꯜꯂꯣꯏꯕ ꯑꯩ ꯌꯨꯝ ꯄꯥꯟꯕ ꯇꯜꯂꯦ ꯍꯥꯏ ꯃꯩꯃꯣ ꯅꯌꯨꯝ ꯄꯥꯟꯈꯤꯔꯣꯏꯗ꯭ꯔ ꯅꯪꯅ ꯄꯨꯟꯁꯤ ꯆꯨꯞꯄ ꯑꯩꯒꯤ ꯆꯥꯛꯈꯨꯝꯁꯤꯗ ꯁꯨꯝ ꯂꯩꯔꯒꯦ ꯍꯥꯏꯕ꯭ꯔꯣ ꯅꯠꯇꯦ ꯋꯥ ꯆꯞ ꯆꯥꯕꯤ ꯑꯃ ꯉꯥꯡꯅꯁꯤ ꯐꯔꯁꯨ ꯐꯠꯇ꯭ꯔꯁꯨ ꯑꯩꯁꯦ ꯃꯌꯥꯝꯅ ꯃꯁꯛ ꯈꯪꯅꯔꯤꯕ ꯃꯤꯁꯛꯅꯤ ꯔꯣꯛ ꯁꯤꯡꯒꯔꯅꯤ ꯍꯥꯏꯗꯅ ꯕꯦꯕꯥꯔ ꯎꯠꯂꯤꯕ ꯑꯩꯒꯤ ꯏꯆꯥꯅꯨꯄꯤꯅ ꯃꯌꯨꯝ ꯄꯥꯟꯗ꯭ꯔꯕꯗꯤ ꯃꯤꯅ ꯅꯣꯛꯅꯈꯤꯔꯣꯏꯗ꯭ꯔꯣ ꯃꯤꯒꯤ ꯃꯃꯥꯡꯗ ꯏꯀꯥꯏꯖꯩꯅꯦꯍꯦ ꯅꯨꯄꯥ ꯐꯪꯗꯕ ꯅꯨꯄꯤ ꯃꯥꯟꯈꯤꯅꯤꯅꯦ ꯆꯍꯤꯁꯨ ꯌꯧꯒ꯭ꯔꯦ ꯅꯠꯇꯦ ꯅꯪ ꯅꯌꯨꯝ ꯄꯥꯜꯂꯔꯣꯏ ꯍꯥꯏꯔꯤꯕ꯭ꯔꯥꯕ ꯏꯃꯥ ꯃꯤꯅ ꯉꯥꯡꯕ ꯋꯥꯕꯨ ꯇꯥꯁꯟꯅꯔꯨꯅꯨ ꯈꯨꯝꯃꯨ ꯊꯣꯛꯀꯦꯔꯥ ꯊꯣꯛꯑꯣꯏꯔꯥ ꯈꯨꯝꯃꯨꯁꯦ ꯁꯨꯝ ꯁꯥꯡꯀꯠꯂꯛꯑꯒꯅ ꯀꯛꯊꯠꯂꯒ ꯂꯣꯏꯔꯦ ꯑꯁ ꯑꯗꯨꯕꯨ ꯋꯥ ꯑꯣꯏꯅ ꯇꯧꯔꯗꯅ ꯑꯩꯅꯦ ꯌꯨꯝ ꯄꯥꯟꯕꯒ ꯇꯜꯂꯤꯀꯣ ꯍꯌꯦꯡ ꯌꯨꯝ ꯄꯥꯜꯂꯨꯔꯒ ꯅꯨꯄꯥꯅ ꯅꯨꯄꯤ ꯑꯅꯤ ꯑꯍꯨꯝ ꯑꯃꯨꯛ ꯆꯦꯟꯁꯤꯜꯂꯛꯑꯗꯤ ꯀꯃꯥꯏꯅ ꯇꯧꯕ ꯑꯩ ꯌꯨꯝ ꯄꯥꯜꯂꯣꯏ ꯑꯩꯅꯦ ꯁꯨꯃꯥꯏ ꯁꯨꯝ ꯂꯩꯖꯔꯒꯦ ꯑꯩ ꯂꯣꯟꯅꯕꯤ ꯑꯣꯏꯕ ꯇꯜꯂꯦꯕ ꯏꯃꯥ ꯑꯩꯒꯤ ꯅꯨꯄꯥꯅ ꯑꯇꯣꯞꯄ ꯅꯨꯄꯤꯒ ꯄꯨꯁꯜꯂꯛꯑꯗꯤ ꯑꯩꯗꯤ ꯃꯤ ꯍꯥꯠꯇꯣꯔꯤꯕ ꯑꯩ ꯃꯤ ꯍꯥꯠꯅꯤꯡꯗꯦ ꯏꯃꯥ ꯑꯩ ꯖꯦꯜꯗ ꯂꯩꯕꯁꯨ ꯇꯜꯂꯦ ꯑꯗꯨꯅꯅꯦ ꯁꯨꯃꯥꯏ ꯁꯨꯝ ꯂꯩꯖꯔꯒꯦ ꯑꯩ ꯌꯨꯝ ꯄꯥꯜꯂꯣꯏꯕ ꯏꯃꯥ ꯀꯔꯤꯅꯣꯅꯦ ꯑꯩꯒꯤ ꯏꯆꯥꯅꯨꯄꯤꯁꯤꯕꯣ ꯉꯥꯡꯅꯕꯁꯨ ꯌꯥꯝ ꯋꯥꯕꯁꯤꯕꯣ ꯂꯥꯏ ꯑꯩ ꯃꯊꯥ ꯁꯥꯗꯣꯔꯤꯗ ꯀꯅꯥꯃꯇ ꯃꯌꯨꯝ ꯄꯥꯜꯂꯨ ꯌꯥꯗ꯭ꯔꯦꯅꯦ ꯁꯦ ꯅꯨꯄꯥꯅꯁꯨ ꯈꯜꯂꯤꯕ ꯍꯌꯦꯡ ꯌꯨꯝ ꯄꯥꯜꯂꯨꯔꯒ ꯃꯥꯒꯤ ꯅꯨꯄꯤꯅ ꯅꯨꯄꯥ ꯂꯣꯜꯂꯛꯑꯗꯤ ꯀꯝꯗꯧꯅꯤ ꯈꯟꯕꯗ ꯃꯌꯨꯝ ꯄꯥꯜꯂꯨ ꯌꯥꯗ꯭ꯔꯦ ꯅꯨꯄꯤꯁꯨ ꯑꯗꯨ ꯃꯉꯥꯏ ꯍꯌꯦꯡ ꯃꯥꯅ ꯃꯌꯨꯝ ꯄꯥꯜꯂꯨꯔꯒ ꯅꯨꯄꯥꯅ ꯅꯨꯄꯤ ꯑꯅꯤ ꯑꯍꯨꯝ ꯄꯨꯁꯜꯂꯛꯑꯗꯤ ꯍꯥꯏꯗꯅ ꯃꯌꯨꯝ ꯄꯥꯜꯂꯨ ꯌꯥꯗ꯭ꯔꯦ ꯀꯔꯤꯅꯣ ꯇꯧꯔꯤꯁꯤꯕꯣ ꯃꯌꯨꯝ ꯑꯃꯠꯇ ꯄꯥꯟꯗ꯭ꯔꯕꯗꯤ ꯀꯝꯗꯧꯕ ꯃꯅꯤꯄꯨꯔꯁꯤ ꯃꯨꯠꯄ ꯇꯥꯔꯤꯕꯣ ꯑꯁ ꯑꯩ ꯋꯥꯈꯜ ꯑꯃ ꯈꯜꯍꯧꯗꯕ ꯌꯥꯗꯦ ꯅꯨꯄꯤ ꯂꯣꯟꯕ ꯅꯨꯄꯥ ꯅꯨꯄꯥ ꯂꯣꯟꯕ ꯅꯨꯄꯤ ꯃꯈꯣꯏꯁꯤꯡꯁꯦ ꯃꯄꯨꯟꯁꯤ ꯆꯨꯞꯄꯒꯤ ꯑꯍꯛꯄ ꯆꯩꯔꯥꯛ ꯄꯤꯗꯕ ꯌꯥꯔꯣꯏꯗꯧꯔꯤ ꯑꯍꯛꯄ ꯆꯩꯔꯥꯛ ꯄꯤꯔꯨꯕꯗꯤ ꯀꯅꯥꯅꯁꯨ ꯅꯨꯄꯤ ꯂꯣꯜꯂꯣꯏ ꯅꯨꯄꯥ ꯂꯣꯜꯂꯣꯏ ꯑꯩ ꯃꯅꯤꯄꯨꯔꯁꯦ ꯀꯟꯗꯕ ꯌꯥꯗꯦ ꯈꯪꯅꯤꯗꯅ ꯅꯨꯡ ꯑꯣꯜꯍꯟꯒꯦ ꯈꯪꯅꯦꯕ ꯉꯁꯤꯗꯤ ꯅꯨꯄꯤ ꯂꯣꯟꯕ ꯅꯨꯄꯥ ꯅꯨꯄꯥ ꯂꯣꯟꯕ ꯅꯨꯄꯤ ꯃꯈꯩ ꯉꯁꯤ ꯍꯥꯏꯕ ꯅꯨꯃꯤꯠꯁꯤꯗꯒꯤ ꯀꯜꯂꯕ ꯊꯧꯗꯨ ꯅꯨꯡ ꯑꯣꯜꯂꯣ ꯍꯧꯒꯠꯂꯛꯂꯤꯕ ꯅꯍꯥꯔꯣꯜꯁꯤꯡꯁꯤꯅ ꯈꯪꯕ ꯑꯣꯏꯔꯁꯅꯨ ꯅꯨꯄꯤ ꯂꯣꯟꯕ ꯅꯨꯄꯥ ꯂꯣꯟꯕ ꯌꯥꯗꯦ ꯍꯥꯏꯕꯁꯦ ꯉꯁꯤꯒꯤ ꯇꯥꯏꯕꯪ ꯑꯁꯤꯅ ꯈꯪꯕ ꯑꯣꯏꯔꯁꯅꯨ ꯍꯩꯃꯥ ꯑꯩꯒꯤ ꯅꯨꯄꯥ ꯑꯍꯨꯝꯁꯤꯗꯤ ꯅꯨꯡ ꯑꯣꯜꯂꯤꯗꯅ ꯁꯤꯗꯤ ꯀꯔꯤ ꯃꯇꯧꯅꯣ ꯁꯤꯗꯤ ꯀꯩꯅꯣ ꯇꯧꯔꯤꯁꯤꯕꯣ ꯃꯪꯂꯣ ꯇꯥꯏꯕꯪꯂꯣ ꯁꯤꯕꯣ ꯍꯣꯏꯃꯥ ꯈꯪꯉꯦ ꯀꯗꯥꯏꯗꯒꯤ ꯃꯈꯣꯏ ꯆꯨꯝꯕꯅꯣ ꯂꯩꯁꯤꯕꯣ ꯏꯁ ꯍꯣꯏ ꯅꯨꯄꯥ ꯑꯍꯨꯝ ꯊꯤꯕꯤꯌꯦ ꯅꯪꯅ ꯃꯔꯝ ꯑꯣꯏꯔꯒ ꯅꯨꯄꯥ ꯑꯝꯇ ꯃꯌꯨꯝ ꯄꯥꯜꯂꯨ ꯌꯥꯗ꯭ꯔꯦ ꯑꯗꯨꯅꯅꯦ ꯑꯍꯛꯄ ꯆꯩꯔꯥꯛ ꯄꯤꯕ ꯂꯥꯛꯏꯕꯅꯤ ꯅꯪꯒꯤ ꯅꯨꯄꯥ ꯑꯍꯨꯝꯁꯦ ꯂꯣꯏꯅꯃꯛ ꯅꯨꯡ ꯑꯣꯜꯂꯕꯅꯤ ꯅꯪꯕꯨꯁꯨ ꯅꯨꯡ ꯑꯣꯜꯍꯟꯒꯦ ꯍꯥꯏꯗꯨꯅ ꯉꯥꯏꯔꯤꯕꯅꯤ ꯋꯥꯐꯝ ꯑꯁꯦ ꯅꯪꯉꯣꯟꯗ ꯈꯪꯍꯟꯒꯦ ꯍꯥꯏꯗꯨꯅ ꯉꯥꯏꯔꯤꯕꯅꯤꯅꯦ ꯑꯗꯨꯕꯨ ꯍꯧꯖꯤꯛꯇꯤ ꯅꯪ ꯅꯨꯡ ꯑꯣꯜꯂꯣ ꯀꯩꯅꯣ ꯇꯥꯛꯄꯤꯔꯤꯕ ꯋꯥꯁꯤꯕꯣ ꯀꯝꯗꯧꯋꯤ ꯅꯨꯡ ꯂꯣꯏ ꯑꯣꯜꯂꯦꯗꯅ ꯋꯥꯔꯛꯇꯕꯤꯁꯤꯡꯁꯤꯗꯤ ꯑꯃꯁꯨ ꯋꯥꯠꯂꯤ ꯑꯃꯨꯛꯇ ꯅꯨꯄꯤ ꯑꯍꯨꯝ ꯆꯦꯟꯕꯗꯣ ꯑꯗꯨꯃꯒ ꯅꯨꯡ ꯑꯣꯜꯍꯜꯂꯨꯈꯤꯒꯦ ꯀꯩꯅꯣ ꯇꯧꯔꯤꯁꯤꯗꯤ ꯑꯩꯒꯤ ꯅꯨꯄꯤ ꯑꯍꯨꯝꯃꯛ ꯂꯣꯏꯅ ꯅꯨꯡ ꯑꯣꯜꯂꯦ ꯀꯩꯅꯣ ꯃꯪꯂꯣ ꯇꯥꯏꯕꯪꯂꯣ ꯇꯧꯔꯤꯁꯤꯕꯣ ꯀꯩꯅꯣꯅꯦ ꯍꯣꯏ ꯀꯅꯥꯅꯣ ꯅꯪ ꯍꯣꯏ ꯍꯦꯔꯣꯗꯤ ꯃꯥꯟꯗꯅ ꯍꯦꯔꯣ ꯁꯥꯕ ꯊꯨꯝꯃꯤꯀꯥꯎ ꯑꯩꯁꯦ ꯂꯥꯏꯅꯤ ꯂꯥꯏ ꯅꯪꯒꯤ ꯅꯨꯄꯤ ꯅꯨꯡ ꯑꯣꯜꯍꯜꯂꯤꯕꯁꯦ ꯑꯇꯩ ꯀꯅꯥꯅ ꯅꯠꯇꯦ ꯑꯩꯅ ꯅꯈꯣꯏ ꯃꯌꯥꯝꯁꯦ ꯎꯕꯗ ꯅꯨꯄꯤ ꯑꯃꯇ ꯃꯌꯨꯝ ꯄꯥꯜꯂꯨ ꯌꯥꯗ꯭ꯔꯦ ꯃꯅꯤꯄꯨꯔꯁꯦ ꯃꯨꯠꯄ ꯇꯥꯔꯦ ꯍꯥꯏꯗꯅ ꯅꯈꯣꯏꯁꯦ ꯃꯨꯠꯊꯠꯀꯦ ꯍꯥꯏꯗꯅ ꯂꯥꯛꯏꯕ ꯑꯩꯒꯤ ꯋꯥꯁꯦ ꯅꯪꯉꯣꯟꯗ ꯈꯪꯈꯣ ꯍꯥꯏꯗꯅ ꯅꯪꯕꯨꯗꯤ ꯅꯨꯡ ꯑꯣꯜꯍꯟꯗ꯭ꯔꯤꯕꯅꯤ ꯌꯥꯔꯦ ꯍꯧꯖꯤꯛꯇꯤ ꯃꯈꯥ ꯇꯥꯔꯔꯣꯏ ꯅꯪ ꯅꯨꯡ ꯑꯣꯜꯂꯣ ꯅꯪꯒꯤ ꯅꯨꯄꯤ ꯑꯍꯨꯝꯅ ꯑꯣꯜꯂꯤꯕ ꯁꯨꯃꯥꯏꯅꯅꯦ ꯅꯪꯁꯨ ꯅꯨꯡ ꯑꯣꯜꯂꯣꯀꯣ ꯀꯩꯅꯣ ꯍꯥꯏꯁꯤꯕꯣ ꯑꯩ ꯇꯧꯖꯔꯔꯣꯏꯌꯦ ꯑꯩꯕꯨꯗꯤ ꯅꯨꯡ ꯑꯣꯜꯍꯟꯕꯤꯒꯅꯨ ꯍꯣꯏ ꯅꯄꯨꯛꯅꯤꯡ ꯋꯥꯔꯛꯄ ꯉꯝꯗꯕ ꯃꯍꯤꯛ
ꯅꯈꯣꯏ ꯃꯌꯥꯝꯁꯦ ꯅꯨꯡ ꯑꯣꯜꯍꯜꯂꯒ ꯃ꯭ꯌꯨꯖꯤꯌꯝꯗ ꯊꯝꯗꯣꯔꯤꯕꯅꯤ ꯋꯥ ꯌꯥꯝ ꯉꯥꯡꯅꯔꯣꯏꯁꯤ ꯆꯠꯂꯣꯅꯦ ꯍꯥ ꯅꯨꯡ ꯑꯣꯜꯂꯣ ꯃꯕꯨꯡꯅꯤꯡ ꯋꯥꯔꯛꯄ ꯉꯝꯗꯕ ꯃꯤꯃꯥꯟꯅꯗ꯭ꯔꯕꯁꯤꯡ ꯑꯗꯣ ꯊꯧꯗꯨ ꯅꯨꯡ ꯂꯣꯏꯅ ꯑꯣꯟꯈ꯭ꯔꯦ ꯃꯈꯣꯏꯒꯤ ꯑꯣꯟꯈ꯭ꯔꯕ ꯅꯨꯡ ꯊꯧꯗꯨ ꯅꯨꯡꯒꯤ ꯃꯨꯔꯇꯤ ꯑꯗꯣ ꯖꯨꯗ ꯊꯝꯂꯝꯃꯤ ꯆꯍꯤ 10ꯒꯤ ꯃꯇꯨꯡꯅꯤ ꯅꯣꯡꯃ ꯃꯦꯂꯥ ꯇꯧꯏ ꯊꯣꯔꯥꯏ ꯃꯆꯥ ꯉꯁꯥꯏꯗꯒꯤꯅꯤ ꯑꯩꯅ ꯉꯥꯏꯔꯤꯕꯁꯦ ꯆꯥ ꯒꯤꯂꯥꯁ ꯑꯝꯇ ꯊꯛꯀꯦꯅ ꯅꯠꯇꯦ ꯗꯨꯀꯥꯟꯁꯦ ꯐꯝꯅꯦ ꯐꯝꯃꯒ ꯀꯔꯥꯏ ꯆꯠꯈ꯭ꯔꯅꯣ ꯈꯪꯗꯦ ꯋꯥꯅꯤ ꯈꯣꯏꯗꯧ ꯁꯥꯎꯅꯤꯡꯉꯦ ꯑꯣꯏꯕ ꯑꯕꯣꯛ ꯍꯣꯇꯦꯜꯁꯤꯕꯨ ꯃꯤ ꯂꯩꯇꯕ꯭ꯔꯣ ꯅꯨꯡꯁꯥꯅꯒ ꯁꯥꯕꯅꯤ ꯑꯆꯥꯄꯣꯠ ꯈꯤꯇ ꯆꯥꯒꯦ ꯇꯧꯕꯅꯤ ꯂꯩꯇꯦ ꯉꯁꯥꯏꯗꯒꯤꯅꯤ ꯆꯥ ꯒꯤꯂꯥꯁ ꯑꯝꯇ ꯊꯛꯀꯦꯅ ꯉꯥꯏꯔꯤꯕꯁꯦ ꯇꯤꯟ ꯁꯤꯠꯄ ꯆꯠꯈꯤꯕ꯭ꯔꯥ ꯈꯪꯗꯦ ꯅꯈꯣꯏꯕꯨ ꯇꯤꯟꯒ ꯁꯤꯠꯂꯨꯔꯕ꯭ꯔꯣ ꯂꯨꯄꯥ 10 ꯂꯧꯕꯅꯤ ꯀꯩꯅꯣ ꯍꯥꯏꯁꯤꯕꯨ ꯇꯤꯟ ꯁꯤꯠꯄ ꯀꯃꯥꯏꯅ ꯇꯧꯕꯅꯣ ꯑꯩꯗꯤ ꯈꯪꯗꯤꯌꯦ ꯇꯤꯟꯁꯨ ꯁꯤꯠꯂꯝꯗꯦ ꯀꯃꯥꯏꯅ ꯇꯧꯕꯅꯣ ꯑꯝꯇ ꯍꯥꯏꯕꯤꯌꯨꯅꯦ ꯆꯥꯔꯣꯟ ꯁꯨꯔꯣꯟꯗ ꯊꯣꯛꯇꯅꯕꯅꯤ ꯍꯥꯏꯗꯅ ꯃꯌꯥꯝ ꯑꯃ ꯇꯤꯟ ꯁꯤꯟꯅꯔꯤꯕꯁꯦ ꯈꯪꯗꯕ ꯑꯕꯣꯛ ꯈꯪꯗꯕꯒꯤꯅꯦ ꯑꯃꯨꯛꯇ ꯍꯥꯏꯕꯤꯌꯨꯅꯦ ꯀꯃꯥꯏꯅ ꯇꯤꯟ ꯁꯤꯠꯀꯗꯕꯅꯣ ꯑꯗꯨꯒꯤ ꯃꯔꯝꯗꯨꯁꯨ ꯇꯥꯛꯄꯤꯌꯣꯕ ꯍꯥꯏꯒꯦ ꯃꯨꯟꯅ ꯇꯥꯎ ꯆꯍꯤ 10-15ꯒꯤ ꯃꯃꯥꯡꯗꯅꯦ ꯊꯣꯛꯈꯤꯕ ꯊꯧꯗꯣꯛꯅꯤ ꯅꯨꯄꯥꯁꯤꯅꯅꯦ ꯑꯃꯨꯛꯇ ꯅꯨꯄꯤ 3 ꯆꯦꯟꯕ ꯑꯗꯒꯤꯗꯤ ꯅꯨꯄꯤꯅꯁꯨ ꯅꯨꯄꯥꯅ ꯆꯦꯟꯕꯗꯤ ꯌꯥꯔꯒ ꯍꯥꯏꯗꯅ ꯑꯃꯨꯛꯇ ꯅꯨꯄꯥ 2 ꯆꯦꯟꯕ ꯁꯨꯃꯥꯏ ꯁꯨꯝ ꯇꯧꯅꯔꯛꯄꯁꯤꯗꯅꯦ ꯄꯥꯈꯪ ꯂꯩꯁꯥꯕꯤꯁꯤꯡꯁꯦ ꯑꯃꯠꯇ ꯃꯌꯨꯝ ꯄꯥꯜꯂꯨ ꯌꯥꯗ꯭ꯔꯦ ꯍꯌꯦꯡ ꯃꯌꯨꯝ ꯄꯥꯜꯂꯒ ꯅꯨꯄꯤ ꯂꯣꯜꯂꯛꯀꯅꯤ ꯅꯨꯄꯥ ꯂꯣꯜꯂꯛꯀꯅꯤ ꯄꯥꯈꯠꯇꯅ ꯃꯌꯨꯝ ꯄꯥꯜꯂꯨ ꯌꯥꯗ꯭ꯔꯕꯗꯤ ꯃꯅꯤꯄꯨꯔꯁꯦ ꯃꯥꯡꯉꯅꯤ ꯍꯥꯏꯗꯅ ꯂꯥꯏꯁꯤꯅꯅꯦ ꯑꯍꯛꯄ ꯆꯩꯔꯥꯛ ꯄꯤꯒꯦ ꯍꯥꯏꯗꯅꯅꯦ ꯄꯤꯕꯗ ꯊꯧꯗꯨ ꯅꯨꯡ ꯑꯣꯟꯈ꯭ꯔꯤꯕꯅꯤꯅꯦ ꯑꯗꯒꯤꯗꯤꯅꯦ ꯃꯈꯣꯏꯒꯤ ꯅꯨꯡ ꯑꯣꯜꯂꯕ ꯃꯨꯔꯇꯤꯁꯤꯡ ꯑꯗꯣ ꯃꯤꯔꯛꯇ ꯊꯝꯕ ꯌꯥꯔꯣꯏ ꯃꯈꯣꯏꯗꯤ ꯃꯤꯃꯥꯟꯅꯗ꯭ꯔꯕꯅꯤ ꯍꯥꯏꯗꯅꯅꯦ ꯖꯨꯗ ꯊꯝꯃꯤꯕꯅꯤ ꯅꯈꯣꯏꯅ ꯍꯧꯖꯤꯛ ꯂꯥꯛꯄꯗ ꯎꯔꯝꯒꯅꯤ ꯅꯨꯡ ꯃꯇꯨꯝ ꯈꯤꯜꯂꯒ ꯂꯩꯍꯧꯔꯤꯕꯗꯣ ꯃꯤ ꯉꯥꯛꯇꯅꯤ ꯃꯗꯣ ꯑꯗꯨꯒꯅꯦ ꯃꯈꯣꯏ ꯎꯕꯗꯅꯦ ꯇꯤꯟ ꯁꯤꯠꯂꯤꯗꯨꯅꯅꯦ ꯆꯥꯔꯣꯟ ꯁꯨꯔꯣꯟꯗ ꯊꯣꯛꯇꯅꯕꯅꯤ ꯍꯥꯏꯗꯅ ꯇꯤꯟ ꯁꯤꯠꯂꯤꯕꯅꯤ ꯅꯈꯣꯏꯗꯨꯅꯦ ꯇꯤꯟ ꯁꯤꯠꯄ ꯀꯥꯎꯅꯨꯀꯣ ꯑꯁ ꯑꯕꯣꯛ ꯑꯩꯒꯤꯗꯤ ꯏꯆꯥꯅꯨꯄꯥꯁꯦ ꯃꯊꯟꯗꯅꯤ ꯅꯨꯄꯤ 3ꯒ ꯂꯣꯜꯂꯛꯑꯗꯤ ꯂꯣꯏꯔꯦꯗꯅ ꯆꯥ ꯊꯛꯄꯒ ꯂꯥꯏꯔꯤ ꯇꯤꯟ ꯍꯥꯟꯅ ꯁꯤꯠꯀꯦ ꯑꯕꯣꯛ ꯂꯨꯄꯥ 10 ꯊꯥꯗꯔꯒ ꯍꯦꯛ ꯁꯤꯠꯂꯨ ꯇꯤꯟꯗꯣ ꯑꯩꯁꯨꯅꯦ ꯑꯁꯣꯝꯗꯒꯤ ꯑꯣꯏꯅ ꯊꯛꯎꯔꯒꯦ ꯆꯥꯁꯦ ꯃꯤ ꯂꯩꯇ꯭ꯔꯕꯅꯤꯅꯅꯦ ꯆꯠꯂꯦ ꯊꯣꯏꯕ ꯇꯤꯟ ꯁꯤꯠꯂꯨꯁꯤ ꯂꯥꯎ ꯀꯥꯟꯅꯗꯦ ꯏꯆꯥꯗꯤꯅꯦ ꯑꯃꯈꯛꯇꯪꯒꯤ ꯃꯄꯨ ꯑꯣꯏꯒꯗꯕꯅꯤ ꯌꯥꯝ ꯂꯦꯝꯅ ꯍꯤꯡꯒꯗꯕꯅꯤ ꯑꯁ ꯏꯃꯥ ꯀꯩꯅꯣ ꯑꯃꯨꯛꯇ ꯅꯨꯄꯤ 3 ꯆꯦꯜꯂꯦ ꯍꯥꯏꯁꯤꯕꯣ ꯑꯁ ꯅꯨꯄꯥꯗꯣ ꯌꯥꯝꯗꯤ ꯅꯨꯡꯉꯥꯏꯔꯝꯅꯤꯕꯣ ꯁꯦꯕꯥꯒ ꯇꯧꯗꯅ ꯑꯁ ꯅꯨꯡꯉꯥꯏꯔꯝꯅꯤ ꯂꯨꯈꯝꯁꯤꯗ ꯅꯞꯄꯨꯔ ꯅꯪ ꯅꯅꯥꯗꯣ ꯂꯩꯊꯠꯀꯦ ꯑꯗꯨꯒꯨꯝꯕ ꯋꯥꯉꯥꯡ ꯁꯉꯥꯡ ꯉꯥꯡꯉꯤ ꯀꯩꯒꯤꯅꯣ ꯂꯥꯎ ꯇꯤꯟ ꯁꯤꯠꯂꯨꯁꯤ ꯇꯤꯟ ꯁꯤꯠꯇꯕ ꯌꯥꯔꯣꯏ ꯀꯔꯤꯒꯤ ꯆꯥ ꯊꯛꯄ ꯊꯣꯏꯕ ꯎꯔꯕ꯭ꯔꯥ ꯃꯌꯥꯒ ꯀꯥꯊꯣꯛꯏꯗꯣ ꯑꯃꯨꯛꯇꯅꯦ ꯅꯨꯄꯤ 3 ꯂꯨꯍꯣꯡꯉꯨꯕꯒꯤ ꯅꯨꯡ ꯑꯣꯜꯂꯤꯕꯅꯤ ꯅꯪꯒꯤ ꯅꯇꯨꯡꯗꯒꯤꯗꯨꯅꯅꯦ ꯅꯨꯄꯥ 3 ꯂꯨꯍꯣꯡꯕꯒꯤ ꯑꯁ ꯅꯨꯄꯤꯅꯤ ꯀꯥꯏꯅꯒ ꯀꯣꯏꯅꯦꯅ ꯀꯣꯏꯔꯗꯤ ꯈꯔ ꯐꯖꯕ ꯑꯝꯇꯁꯨ ꯀꯣꯏꯒꯦ ꯍꯥꯏꯗꯤ ꯃꯣꯔꯦ ꯁꯦꯟꯗꯟ ꯃꯥꯟꯕ ꯉꯥꯛꯇ ꯕꯣꯕꯤ ꯅꯝꯕꯤꯌꯣ ꯑꯁ ꯍꯩꯅꯗꯦꯗ ꯏꯃꯥ ꯊꯣꯏꯕ ꯇꯤꯟꯗꯣ ꯁꯤꯠꯅꯕ ꯇꯧꯔꯣ ꯁꯤꯠꯆꯜꯂꯝꯃꯣ ꯃꯈꯣꯏꯒꯤ ꯃꯅꯥꯛꯇꯅꯦ ꯀꯨꯏꯅꯒ ꯂꯩꯒꯨꯝꯁꯤ ꯃꯁꯛꯁꯤꯡꯁꯦ ꯏꯃꯥ ꯌꯥꯝ ꯍꯩꯅꯗꯦ ꯇꯤꯟ ꯁꯤꯠꯆꯜꯂꯝꯃꯣ ꯏꯕꯨꯡꯉꯣ ꯑꯩꯗꯤ ꯈꯪꯗꯦꯀꯣ ꯑꯩꯈꯣꯏ ꯃꯥꯅ ꯇꯤꯟ ꯁꯤꯠꯂꯣꯌꯦ ꯊꯨꯏ ꯑꯩꯗꯤ ꯑꯃꯈꯛꯀꯤ ꯃꯄꯨ ꯑꯣꯏꯒꯦꯀꯣ ꯊꯨꯏ ꯌꯥꯔꯦ ꯏꯆꯥ ꯃꯃꯥꯏꯗꯣ ꯇꯤꯟ ꯉꯥꯛꯇ ꯉꯥꯏꯔꯝꯃꯅꯤ ꯆꯠꯁꯤꯜꯂꯛꯑꯣ ꯑꯁꯤꯒꯨꯝꯕ ꯂꯥꯏꯒꯤ ꯑꯍꯛꯄ ꯆꯩꯔꯥꯛ ꯑꯁꯤꯅ ꯃꯔꯝ ꯑꯣꯏꯔꯒ ꯑꯃꯨꯛ ꯍꯟꯅ ꯑꯁꯤꯒꯨꯝꯕ ꯊꯧꯗꯣꯛ ꯑꯃꯨꯛ ꯍꯟꯅ ꯊꯣꯛꯇꯕ ꯑꯣꯏꯈꯤ ꯂꯣꯏꯁꯤꯜꯂꯛꯄꯗ ꯃꯌꯥꯝ ꯅꯨꯡꯉꯥꯏꯔꯒꯗꯤ ꯂꯥꯏꯛ ꯁꯤꯌꯔ ꯁꯕꯁꯀ꯭ꯔꯥꯏꯕ ꯇꯧꯕꯤꯔꯝꯃꯨ ꯊꯦꯡꯛ ꯌꯨ